ꯒꯨꯗ ꯃꯣꯔꯅꯤꯡ ꯃꯌꯥꯝ꯫ ꯃꯌꯥꯝ, ꯉꯁꯤꯗꯤ ꯇꯨꯝ ꯍꯧꯒꯠꯂꯛꯄꯗꯅꯦ ꯐꯤ ꯑꯅꯧ ꯑꯅꯧꯕ ꯎꯕ ꯐꯪꯉꯤ ꯃꯌꯥꯝ꯫ ꯐꯖꯕ꯭ꯔꯥ ꯌꯦꯡꯁꯤ꯫ ꯐꯖꯩꯀꯣ? ꯑꯁꯤꯒꯤ ꯁ꯭ꯀꯥꯔꯠꯅꯤꯀꯣ, ꯗꯤꯕ꯭ꯌꯥ꯫ ꯁꯦ, ꯁꯦ, ꯁꯦ꯫ ꯃꯌꯥꯝꯁꯦ, ꯁꯤ ꯗ꯭ꯔꯦꯁ ꯌꯦꯡꯉꯨꯁꯦ꯫ ꯑꯩꯈꯣꯏꯒꯤ ꯏꯃꯥꯟꯅꯕꯤꯁꯤꯒꯤ ꯃꯆꯥꯅꯨꯄꯤꯒꯤ ꯃꯥꯏ ꯕꯥꯔꯗꯦꯅꯦꯕ꯫ ꯑꯗꯨꯒꯤ ꯃꯥ ꯉꯔꯥꯡ ꯂꯩꯔꯛꯄꯅꯦꯕ, ꯑꯩꯉꯣꯟꯗ ꯌꯦꯡꯍꯟꯕ ꯄꯨꯔꯛꯑꯦ, ꯇꯨꯝ ꯍꯧꯒꯠꯄꯒꯅꯦ꯫ और क्या है ये? ꯕꯦꯜꯠꯁꯤꯒ ꯐꯥꯅꯕꯅꯤ ꯁꯤꯅ꯫ ꯑꯗꯨꯏꯗꯨꯅ चुन्नी, चुन्नी यहाँ पे रख दो। ꯃꯌꯥꯝ, ꯆꯨꯅꯤꯁꯨ ꯐꯖꯗ꯭ꯔꯦ ꯌꯦꯡꯉꯨꯁꯦ꯫ ꯆꯨꯅꯨꯒꯤ ꯃꯥꯏ ꯕꯥꯔꯗꯦ ꯌꯧꯔꯛꯑꯦꯕꯀꯣ, ꯑꯗꯨꯒꯤ ꯃꯥꯅ ꯉꯔꯥꯡ ꯗ꯭ꯔꯦꯁꯁꯦ ꯂꯩꯕꯤꯔꯛꯏꯅꯦꯕ꯫ ꯅꯪꯒꯤ ꯗ꯭ꯔꯦꯁꯁꯦ ꯌꯦꯡꯒꯦ, ꯗꯤꯕ꯭ꯌꯥ꯫ ये ड्रेस, ये आपका ना? ꯑꯁꯤꯅ ꯃꯥꯒꯤꯅꯤ, ꯗꯤꯕ꯭ꯌꯥꯒꯤꯅꯤ꯫ ꯗꯤꯕ꯭ꯌꯥꯒꯤ ꯃꯣꯏꯒꯤ ꯄ꯭ꯔꯣꯒ꯭ꯔꯥꯝ ꯎꯒꯥꯗꯤ, ꯎꯒꯥꯗꯤ ꯐꯦꯁꯇꯤꯚꯦꯜ꯫ ꯎꯒꯥꯗꯤ ꯐꯦꯁꯇꯤꯚꯦꯜ ꯂꯥꯛꯑꯦꯅꯅꯦ, ꯑꯁꯤ ꯗ꯭ꯔꯦꯁ ꯑꯅꯧ ꯑꯅꯧꯕ ꯂꯩꯔꯛꯏꯕꯀꯣ꯫ ꯃꯣꯏꯗꯤ ꯗ꯭ꯔꯦꯁ ꯌꯥꯝ ꯂꯩꯒꯜꯂꯦꯕ, ꯐꯖ ꯐꯖꯕ꯫ ꯄ꯭ꯔꯣꯒ꯭ꯔꯥꯝ ꯑꯃꯕꯨ ꯂꯥꯛꯑꯗꯤ꯫ ꯁꯤ ꯑꯃ ꯂꯩꯔꯦ꯫ और एक ये है ना, ये भी दिखाओ। ꯃꯌꯥꯝꯁꯦ, ꯑꯁꯤꯁꯨ ꯃꯥꯒꯤꯅꯤ꯫ ꯃꯥꯁꯦ ꯐꯤꯔꯣꯟ ꯌꯥꯝ ꯂꯩꯒꯜꯂꯦꯕꯀꯣ꯫ ꯁꯤ ꯃꯌꯥꯝ, ꯁꯤꯅꯤ꯫ बहुत सुंदर है, चुन्नू का बहुत सुंदर है। कितना है ये, इसका अमाउंट? 1500। 1500। वाओ। Sleeve attachment, same sleeve attach है। हाँ। Sleeve, sleeve। ओ, हाथ का भी दिया ना? हाँ, हाँ। आपका लेंथ फुल ಇದು। हाँ, ऐसे? ꯐꯪꯁꯟ ꯑꯗꯒꯤ ꯑꯁꯣꯝ ꯕꯤꯒ ꯁꯥꯏꯖ। बिग, थोड़ा बिग साइज है ऐसे। ಯಾಕೆ ಸ್ಟಿಚಿಂಗ್ ಅದು? हाँ, स्टिचिंग थोड़ा करके। ಆಯ್ತಾ, ಸ್ಟಿಚಿಂಗ್ ಓಕೆ। हाँ, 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 हाँ। ಇದೊಂಚೂರು ಇನ್ನು बाद में भी खुल सकता है, यहाँ तक, हाँ, ಆಮೇಲೆ ಬೇಕಿದ್ರೆ ಸ್ವಲ್ಪ ಚಿನ್ನ ಬಿಗ್ ಬಿಗ್ ಆದ ಸ್ವಲ್ಪ ಥೋಡಾ ठीक है, हो जाएगा। ꯈꯤꯇꯪ ꯆꯥꯎꯕ ꯂꯩꯕꯤꯔꯤꯕꯅꯦ, ꯑꯄꯤꯛꯄ ꯐꯪꯗꯦ ꯍꯥꯏꯅꯅꯦ꯫ ꯈꯤꯇꯪ ꯐꯥꯖꯤꯟꯗꯣꯏꯕ ꯑꯁꯤꯒ꯫ ꯃꯌꯥꯝ ꯁꯤꯅꯤ꯫ ꯃꯥꯏ ꯆꯨꯅꯤꯁꯤꯅ ꯍꯦꯟꯅ ꯐꯖꯔꯦ, ꯑꯩꯕꯨ ꯄꯥꯝꯃꯦ꯫ ꯆꯨꯅꯤꯁꯨ ꯐꯖꯩ꯫ ꯁꯤꯅ ꯈ꯭ꯋꯥꯡꯅ ꯐꯥꯅꯕ ꯕꯦꯜꯠꯅꯤ꯫ ꯁꯤꯒꯤ ꯗ꯭ꯔꯦꯁꯁꯤꯅꯤ꯫ सेम लांग, अब नहीं। ꯁꯦ ꯑꯩꯉꯣꯟꯗ ꯐꯤꯁꯦ ꯌꯦꯡꯍꯜꯂꯝꯃꯒ ꯆꯠꯈ꯭ꯔꯦ ꯍꯥꯏꯕ꯫ ꯐꯤ ꯑꯃ ꯂꯩꯔꯗꯤꯀꯣ ꯑꯩꯉꯣꯟꯗ ꯑꯗꯨꯝ ꯌꯦꯡꯍꯜꯂꯦꯕꯀꯣ ꯂꯥꯛꯄꯒ꯫ A few moments later. ꯃꯌꯥꯝ, ꯉꯁꯤ ꯑꯃꯨꯛ ꯏꯆꯥꯅꯨꯄꯤ ꯑꯇꯣꯝꯕꯤꯒꯤꯗꯃꯛꯇꯅꯦ ꯑꯩꯈꯣꯏꯒꯤ ꯂꯩꯔꯤꯕ ꯃꯐꯝꯗꯣ ꯑꯗꯨꯗꯒꯤ ꯈꯔ ꯑꯅꯛꯄꯗ ꯀꯣꯂꯦꯖ ꯑꯃꯃꯨꯛ ꯌꯦꯡꯕ ꯂꯥꯛꯑꯦꯕꯀꯣ ꯃꯌꯥꯝꯗꯣ꯫ ꯁꯤꯒꯤ ꯀꯣꯂꯦꯖꯁꯤꯅꯤ ꯃꯌꯥꯝ꯫ ꯑꯗꯨꯒ ꯌꯦꯡꯕ ꯂꯥꯛꯏ꯫ ꯑꯗꯣ ꯑꯩꯈꯣꯏꯅ ꯑꯣꯟꯂꯥꯏꯟꯗ ꯑꯗꯨꯝ ꯊꯤꯕꯗꯣ ꯑꯗꯨꯗꯒꯤ ꯃꯣꯏꯅ ꯅꯝꯕꯔꯗꯣ ꯐꯪꯅ ꯑꯩꯈꯣꯏꯗ ꯀꯧꯔꯛꯏꯕꯀꯣ, ꯎꯅꯁꯤ ꯍꯥꯏꯅꯀꯣ ꯃꯌꯥꯝ꯫ ꯑꯗꯨꯒꯤ ꯎꯅꯕ ꯂꯥꯛꯄꯅꯦꯕ꯫ ꯑꯗꯣ ꯃꯌꯥꯝ ꯌꯦꯡꯁꯤ ꯀꯃꯥꯏ ꯀꯃꯥꯏ ꯇꯧꯕ꯫ ꯃꯌꯥꯝ, ꯑꯩꯈꯣꯏ ꯍꯧꯖꯤꯛ ꯋꯥꯔꯤ ꯋꯥꯇꯥꯏ ꯁꯥꯟꯅꯕ ꯂꯣꯏꯅ ꯃꯄꯥꯟ ꯊꯣꯛꯂꯛꯑꯦꯕꯀꯣ ꯃꯌꯥꯝ꯫ ꯑꯗꯣ ꯃꯣꯏꯅ ꯀꯧꯔꯛꯄꯒꯤ ꯃꯔꯝꯗꯤ ꯀꯔꯤꯒꯨꯝꯕ ꯇꯝꯒꯗꯕ ꯑꯣꯏꯔꯒꯗꯤ ꯁꯤꯒ ꯕꯨꯀꯤꯡ ꯇꯧꯔꯣ, ꯄꯩꯁꯥ ꯈꯔ ꯄꯤꯁꯜꯂꯒ ꯍꯥꯏꯕꯅꯦꯕ, ꯃꯃꯤꯡ ꯃꯊꯥ ꯄꯤꯔꯒ꯫ ꯑꯗꯣ ꯃꯌꯥꯝ ꯑꯗꯨꯝ ꯕꯨꯀꯤꯡꯕꯨꯗꯤ ꯇꯧꯕꯨꯗꯤ ꯇꯧꯗꯣꯔꯕꯅꯦꯕ, ꯑꯗꯣ ꯇꯧꯗ ꯌꯥꯔꯔꯣꯏ꯫ ꯑꯗꯨꯒ ꯑꯃ ꯑꯅꯤꯈꯛꯒ ꯍꯟꯗꯛ ꯅꯣꯡ ꯅꯤꯅꯤꯁꯤꯒ ꯊꯤꯈꯤꯅꯦꯕꯀꯣ ꯃꯌꯥꯝ꯫ ꯑꯩꯈꯣꯏꯅ ꯌꯥꯝꯅ ꯊꯤꯕꯗꯤ CBSEꯁꯦ ꯊꯤꯕꯅꯦꯕꯀꯣ ꯃꯌꯥꯝ꯫ ꯑꯗꯣ CBSE ꯀꯣꯔꯁꯁꯦ ꯑꯩꯈꯣꯏꯅ ꯂꯩꯔꯤꯕ ꯑꯦꯂꯥꯀꯥ ꯑꯩꯈꯣꯏꯒꯤ ꯀꯤꯂꯣꯃꯤꯇꯔ 4-5 ꯆꯠꯂꯐꯥꯎ ꯁꯤꯒ CBSE ꯀꯣꯔꯁꯁꯦ ꯂꯩꯇꯕꯀꯣ ꯃꯌꯥꯝ꯫ ꯁ꯭ꯇꯦꯠ ꯕꯣꯔꯗ ꯉꯥꯛꯇ ꯑꯣꯏꯕ꯫ ꯑꯗꯣ CBSE ꯇꯝꯕ ꯇꯥꯔꯒꯗꯤ ꯌꯥꯝꯅ ꯂꯥꯞꯄꯦꯕꯀꯣ ꯃꯌꯥꯝ꯫ ꯑꯗꯣ ꯏꯆꯥꯅꯨꯄꯤ ꯑꯍꯟꯒꯤꯁꯨ ꯁꯤꯒ ꯂꯩꯕꯅꯤꯅ ꯃꯅꯥꯛ ꯅꯛꯄ ꯃꯕꯥꯅꯤꯃꯛꯀꯤ ꯅꯛꯄꯒꯤ ꯃꯊꯧ ꯇꯥꯔꯤꯕꯅꯦꯀꯣ ꯃꯌꯥꯝ꯫ ꯑꯗꯨꯒꯤꯗꯃꯛꯇꯅꯤꯗ ꯌꯥꯝ ꯋꯥꯔꯤꯁꯦ ꯈꯔ ꯊꯤꯕꯗ꯫ ꯑꯇꯩꯕꯨꯗꯤ ꯀꯣꯂꯦꯖꯄꯨꯗꯤ ꯗꯦꯁꯥ ꯑꯣꯏꯔꯁꯨ ꯌꯥꯏ, ꯑꯉꯥꯡꯒꯤ ꯃꯊꯛꯇꯅꯦ ꯑꯗꯨꯗꯤꯀꯣ ꯃꯌꯥꯝ꯫ ꯑꯉꯥꯡꯅ ꯐꯔꯗꯤ ꯀꯣꯂꯦꯖꯅ ꯀꯩꯁꯨꯝ ꯇꯧꯅꯤꯡꯉꯥꯏ ꯂꯩꯇꯦꯕ꯫ ꯑꯗꯨꯅꯤ, ꯑꯗꯣ ꯑꯗꯨꯝ ꯑꯦꯗꯃꯤꯁꯟꯗꯤ ꯑꯃ ꯅꯠꯇ꯭ꯔ ꯑꯃꯗꯤ ꯇꯧꯗꯤ ꯇꯧꯗꯣꯔꯕꯅꯦꯕꯀꯣ ꯃꯌꯥꯝ꯫ ꯑꯗꯣ ꯃꯌꯥꯝ ꯌꯦꯡꯉꯨꯅꯦ, ꯊꯣꯛꯂꯛꯄꯗ ꯑꯩꯈꯣꯏꯒꯤ ꯀꯩꯅꯣꯁꯦ, ꯊꯩꯕꯣꯡ ꯄꯥꯝꯕꯤꯁꯦ, ꯊꯩꯕꯣꯡ ꯀꯌꯥꯝ ꯄꯥꯟꯅꯩ꯫ ꯃꯣꯏꯁꯤꯒ ꯊꯩꯕꯣꯡ ꯍꯧꯖꯤꯛ ꯐꯥꯎꯕꯅꯦ ꯃꯌꯥꯝ ꯐꯖꯅ ꯆꯥꯅꯔꯤꯕ ꯊꯩꯕꯣꯡꯁꯦ꯫ ꯀꯩ ꯈꯨꯄꯥꯟꯅꯣ ꯌꯦꯡꯉꯣ ꯍꯥꯏꯕꯅꯦ, ꯄꯤꯛ ꯊꯟꯕꯅꯦ꯫ ꯄꯤꯛꯇ꯭ꯔꯨ ꯄꯤꯛꯄ ꯌꯥꯟꯅ ꯌꯥꯟꯅꯅ ꯄꯥꯜꯂꯤ ꯃꯌꯥꯝꯁꯦ꯫ ꯃꯌꯥꯝ, ꯑꯩ ꯍꯧꯖꯤꯛ ꯌꯨꯝ ꯌꯧꯔꯦ꯫ ꯑꯗꯣ ꯆꯥꯛꯇꯤ ꯌꯥꯏꯁꯜꯂꯝꯃꯦꯕꯀꯣ ꯃꯌꯥꯝ꯫ ꯆꯥꯛ ꯌꯥꯏꯔꯤꯉꯩ ꯁꯔꯛꯁꯤꯒ ꯃꯊꯛꯇꯒꯤ ꯐꯤ ꯂꯧꯁꯟꯒꯦ ꯍꯥꯏꯅ ꯂꯥꯛꯄꯅꯦꯕꯀꯣ ꯃꯌꯥꯝ꯫ ꯅꯨꯡꯁꯥꯁꯦ ꯍꯟꯗꯛ ꯌꯥꯝ ꯀꯟꯅ ꯁꯥꯏꯌꯦꯕ꯫ ꯑꯗꯨꯅ ꯑꯗꯣ ꯃꯌꯥꯝ, ꯑꯩꯒꯤ ꯖꯦꯅꯝꯁꯦ ꯌꯦꯡꯉꯨꯁꯦ, ꯖꯦꯅꯝꯒ ꯑꯗꯒꯤ ꯃꯌꯥꯡꯕꯒ ꯇꯣꯅꯤꯡꯀꯣꯛꯀ ꯃꯌꯥꯝ, ꯑꯁꯤꯁꯦ ꯅꯣꯡꯃꯩ ꯉꯥꯏꯍꯥꯛ ꯌꯦꯡꯗ꯭ꯔꯗꯤ ꯅꯨꯡꯉꯥꯏꯇ꯭ꯔꯤꯕꯀꯣ ꯃꯌꯥꯝ꯫ ꯑꯗꯣ ꯃꯌꯥꯝ, ꯍꯟꯗꯛꯀꯤ ꯋꯦꯗꯔꯁꯦꯀꯣ, ꯍꯟꯗꯛꯀꯤ ꯅꯨꯡꯁꯥ ꯈꯨꯁꯥꯁꯦ ꯀꯔꯤ ꯍꯥꯏꯔꯨꯅꯤꯀꯣ꯫ ꯕꯦꯡꯒ꯭ꯂꯣꯔꯗ ꯑꯩꯈꯣꯏꯅ ꯂꯩꯔꯤꯁꯦ ꯆꯍꯤ ꯑꯃ ꯐꯥꯔꯦꯅ, ꯃꯃꯥꯡꯗ ꯂꯥꯛꯄꯗꯣ ꯑꯗꯨꯛ ꯌꯥꯝ ꯁꯥꯕ ꯈꯪꯗꯦꯕ꯫ ꯍꯟꯗꯛꯇꯤ ꯀꯔꯤꯅꯣꯅꯦ, ꯈꯨꯠꯁꯥ ꯑꯃꯅꯤ, ꯑꯩꯈꯣꯏꯗꯨꯒ ꯁꯥꯕ ꯑꯗꯨꯃꯥꯏꯅ ꯁꯥꯏꯌꯦꯕꯀꯣ꯫ ꯁꯟꯗꯥ ꯃꯇꯨꯡꯗꯒꯤꯅꯦ ꯄꯨꯡ 7 8ꯒꯨꯝꯕ ꯇꯥꯔꯒꯗꯤ ꯅꯨꯡꯁꯤꯠ ꯈꯔ ꯈꯔ ꯁꯤꯠꯀꯅꯦꯕ ꯃꯄꯥꯟꯗ꯫ ꯑꯗꯨꯇꯅꯤ꯫ ꯑꯗꯣ ꯍꯟꯗꯛꯇꯤ ꯌꯥꯝ ꯁꯥꯏ, ꯀꯩꯅꯣ ꯈꯪꯗꯦ꯫ ꯑꯗꯣ ꯃꯌꯥꯝ, ꯁꯤꯅꯅꯦ ꯑꯩꯅꯅꯦ ꯍꯋꯥꯏꯖꯥꯠ ꯈꯔꯁꯨ ꯂꯩꯕ, ꯑꯗꯨꯗꯒꯤ ꯉꯥꯁꯨ ꯈꯤꯇꯪ ꯂꯩꯕꯀꯣ ꯃꯌꯥꯝ꯫ ꯑꯗꯣ ꯉꯁꯤꯗꯤ ꯍꯋꯥꯏꯖꯥꯠꯀ ꯉꯥꯒ ꯄꯨꯟꯅ ꯊꯣꯡꯖꯤꯜꯂꯕ ꯃꯍꯥꯎꯁꯦ ꯀꯃꯥꯏꯅ ꯇꯧꯒꯦ ꯌꯦꯡꯉꯒꯦ ꯍꯥꯏꯅꯀꯣ ꯃꯌꯥꯝ꯫ ꯑꯗꯣ ꯆꯥꯕꯒꯤ ꯚꯤꯗꯤꯑꯣ ꯑꯇꯩ ꯍꯥꯞꯄꯔꯣꯏꯒꯦꯕꯀꯣ ꯃꯌꯥꯝ꯫ ꯑꯗꯣ ꯊꯣꯡꯕꯒꯤꯁꯨ ꯐꯖꯅ ꯎꯠꯍꯧꯗ꯭ꯔꯦ, ꯊꯦꯡꯉꯕꯅꯤꯅ ꯃꯌꯥꯝ꯫ ꯑꯗꯣ ꯁꯤꯅꯦꯕ ꯉꯁꯤꯒꯤ ꯍꯤꯟꯖꯥꯡꯁꯦ꯫ ꯃꯌꯥꯝ, ꯍꯧꯖꯤꯛꯅ ꯁꯟꯗꯥꯏ ꯃꯇꯝꯅꯦꯕ, ꯄꯨꯡ 7ꯃꯨꯛ ꯇꯥꯔꯦ꯫ ꯑꯗꯣ ꯑꯩꯅ ꯉꯥꯏꯍꯥꯛ ꯗꯨꯀꯥꯟꯗ ꯊꯣꯛꯎꯏꯑꯕꯀꯣ꯫ ꯊꯣꯛꯏꯉꯩꯗ ꯃꯣꯅꯣꯅ, ꯑꯗꯣ ꯃꯉꯣꯟꯗ ꯍꯩꯒ꯭ꯔꯨ ꯈꯔ ꯂꯩꯕꯀꯣ, ꯍꯩꯒ꯭ꯔꯨꯁꯦ ꯃꯥꯅ ꯀꯩꯗꯧꯅꯤ ꯍꯥꯏꯅ ꯑꯆꯥꯔ ꯁꯦꯝꯅꯤ ꯇꯧꯔꯝꯃꯦꯕꯀꯣ ꯃꯌꯥꯝ, ꯆꯥꯗꯣꯔꯦ ꯍꯥꯏꯅ꯫ ꯑꯗꯣ ꯃꯥꯏ ꯑꯆꯥꯔꯁꯦ ꯀꯃꯥꯏꯅ ꯁꯦꯝꯃꯤ ꯍꯥꯏꯅ ꯍꯥꯏꯗꯣ ꯃꯌꯥꯝ ꯉꯥꯏꯍꯥꯛ ꯌꯦꯡꯉꯁꯦꯕꯀꯣ꯫ ꯌꯥꯝ ꯍꯩꯅꯕꯨ ꯇꯧꯕ ꯑꯣꯏꯔꯝꯃꯤ ꯃꯥ꯫ ꯀꯥꯏꯗꯕꯨ ꯍꯩꯔꯨꯔꯤꯕ ꯈꯪꯗꯦ꯫ ꯄꯥꯁꯐꯣꯔꯟ ꯈꯔ ꯍꯥꯞꯆꯕꯦ, ꯑꯗꯩ ꯀꯥꯂꯤ ꯖꯤꯔꯥ ꯈꯔ ꯍꯥꯞꯆꯕꯦ ꯃꯌꯥꯝ꯫ ꯀꯃꯥꯏ ꯀꯃꯥꯏꯅ ꯇꯧꯕ ꯌꯦꯡꯁꯦꯕꯀꯣ꯫